มวยนักกรีตวีเบียมาขังประนังกรีตวีบ้าขังนิ่งบ้าขังนิ่งให้เจอหมดให้ช่วยเฮกลาวินามีหุ่นจริงเฮกชงวินาช่วยเฮกลาวินามีหุ่นจริงเฮกชงวินาให้นิ่งมากวันที่พยุบซ้ำให้นิ่งมากวันที่พยุบซ้ำเลี้ยวดีมารุณเป็นกุมดีเลี้ยวดีมารุณเป็นกุมดีช่วยเฮกลาวินาให้เนี่ยบ้าแล้วเราให้กันได้บ้าให้กันได้บ้าเราต้องให้ตรงกันสิเอาได้ให้สิ่งมาพูดผ่านกันทำงานจิมบอลเดนลองบัลคุยจิมบอลเดนลองบัลคุยได้มันทำมวยเดนทำมวยเดนอู้พุ่งดูเนื้อบอกคำทำมวยบอกสิ่งที่อีปากคันนาชินที่เราคนรู้พี่น่ะว่าคำบุกเชี่ยเสด็จวันนั้นคอยผู้กี่บุกเชี่ยเสด็จวันนั้นตัวนี่โง่ลงบุกนี่นะวันนั้นจะบุกนี่ก็ที่โง่บุกนี่ถ้าจะโง่เด็กนอนคนนึงเล่าเล่นวันนั้นเฮ้ยนั่นตัวนี้เอ็มกันเลยว่ะนั่นไม่ใช่แต่พี่ดิ้งดิ้งชัวร์แล้วคนนั้นไม่จำไม่ให้ตัวเอ็มกันเลยว่ะไม่ยาไม่ให้บันนี้เอาประตูปอมที่นั่งเห็นมันเอาประตูปอมที่นั่งปอมเป็นที่นั่งปอมเป็นที่นั่งนุ่มมิดเลยกุมเอาวุ่นสามีรถปากขังทำมวยนะปอมเลยสุดที่คุยได้เลยสินังโอ้ยาเด็กขัดกันตัวปากขังทำมวยนะHai
ꯊꯅꯃꯤꯕꯤ ꯃꯅꯨꯄꯤ ꯑꯣꯏꯕꯒꯤ ꯃꯔꯝꯅ ꯀꯔꯤ ꯊꯅꯝꯃꯤꯕ ꯀꯩ ꯃꯥꯟꯒꯦ ꯀꯔꯤꯁꯦ ꯍꯥꯏꯔꯣ ꯃꯨꯟꯅ ꯇꯧꯀꯣ ꯇꯥꯒꯦ ꯊꯥꯏꯅ ꯏꯄꯥ ꯏꯄꯨꯁꯤꯡꯅ ꯁꯨꯝꯅ ꯍꯥꯏꯅꯔꯝꯃꯤꯕ ꯅꯨꯄꯤ ꯑꯣꯏꯕꯤ ꯍꯥꯏꯕ ꯀꯥꯡꯕꯨꯁꯤ ꯅꯨꯄꯤ ꯑꯣꯏꯕꯤꯒꯤ ꯊꯃꯣꯏ ꯅꯨꯄꯤ ꯑꯣꯏꯕꯤꯒꯤ ꯄꯨꯛꯆꯦꯜꯁꯦ ꯀꯩꯗꯧꯔꯕ ꯃꯌꯥꯝ ꯀꯩ ꯍꯥꯏꯔꯝꯗꯧ ꯃꯥꯟꯒꯦ ꯃꯌꯥꯝ ꯀꯩ ꯍꯥꯏꯔꯝꯗꯧ ꯃꯥꯟꯒꯦ ꯇꯥꯟꯅꯔꯕ꯭ꯔꯣ ꯅꯣꯏ ꯑꯩ ꯍꯥꯏꯔꯛꯀꯦ ꯅꯨꯄꯤ ꯑꯣꯏꯕꯤꯁꯦ ꯏꯪ ꯇꯞꯄꯤꯗꯣ ꯊꯃꯣꯏ ꯁꯦꯡꯉꯤꯗꯣ ꯍꯥꯏꯅꯗ꯭ꯔꯣ ꯑꯁ ꯀꯗꯥꯏꯗꯅꯣꯗ ꯃꯌꯥꯝ ꯍꯥꯏꯅꯔꯝꯃꯣꯏꯗ꯭ꯔꯣ ꯌꯥꯝ ꯇꯥꯏꯌꯣꯟꯅꯈ꯭ꯔꯦ ꯌꯥꯝ ꯇꯥꯏꯌꯣꯟꯅꯈ꯭ꯔꯦ ꯍꯥꯏꯌꯨꯔꯣ ꯍꯥꯏꯌꯣ ꯍꯥꯏꯌꯣ ꯊꯥꯏꯅ ꯏꯄꯥ ꯏꯄꯨꯁꯤꯡꯅ ꯁꯨꯝꯅ ꯍꯥꯏꯅꯔꯝꯃꯤꯕꯦꯝꯃ ꯅꯨꯄꯤ ꯑꯣꯏꯕꯤꯒꯤ ꯊꯃꯣꯏꯗꯤ ꯅꯣꯏꯆꯥ ꯑꯣꯏꯕꯤꯒꯤ ꯄꯨꯛꯆꯦꯜꯅꯤ ꯑꯂꯨꯒꯤ ꯃꯊꯦꯜꯅꯤ ꯁꯤꯡꯖꯨꯒꯤ ꯃꯌꯥꯅꯤꯅꯕꯨ ꯍꯥꯏꯅꯩꯗꯣ ꯑꯗꯨꯒꯨꯝꯂꯕ ꯑꯂꯨꯒꯤ ꯃꯊꯦꯜ ꯁꯤꯡꯖꯨꯒꯤ ꯃꯌꯥꯟ ꯑꯗꯨꯕꯨ ꯅꯤꯉꯣꯟ ꯅꯪꯕꯨ ꯑꯣꯏꯒꯦ ꯈꯜꯂꯕꯔꯅꯤ ꯑꯄꯤꯛꯄꯤ ꯀꯔꯤ ꯋꯥꯅꯣ 이봉 ꯑꯁꯦꯡꯕꯗꯣ 그리 와노 마이 빠빠 그러네. 아우 코디 lamdan ba mana potlan sagan ba yelha ki hongo mami lising fan Nasin Pati Dio. ay mo apoy pamigi mahal kalabro adoni bigsara susang prani ano dogi suthay naglipay hayro. mawala iba 하이로 Hay bungo, hay nagipay pusina, hay narambawa masumaray. 그리 하이바 Mayam kari harap tuman ginupasi mo. Ato ni, hay nagipo. 하이로 Hay nagipay pusina, hay narambawa duti. Nupa uy ba na ko isi. Tamba uy ba na ko isi. Kuyong lahi ka pang kag uy raba. Aluda taba. Kay Noisya. Oh, Puksri halbat induga soundam naini. Mityam pa. May zaw ba hirap mo? ꯅꯠꯇꯦꯅꯦ May zaw ba? Hirap mo ꯌꯥꯔꯦ ꯍꯥꯏꯔꯝꯗ꯭ꯔꯁꯨ ꯈꯪꯉꯤꯅꯦ ꯑꯩꯈꯣꯏꯅ ꯃꯥꯏ ꯄꯥꯏꯁꯦ ꯐ꯭ꯔꯤꯗꯒ ꯄꯥꯔꯛꯄ ꯅꯠꯇꯦꯕ ꯄꯩꯁꯥ ꯌꯥꯝ ꯆꯪꯅ ꯄꯥꯏꯈ꯭ꯔꯖꯥꯠꯅꯤꯀꯣ Khangge duso khangge. 하이절로 카이게 굽나이세 Hayro haninga letra mo. 간다우가 하게 문나와 간다우자 농시 랑부기다 Oh, yani. 간다우자 농시 랑부기다라 사당사는 탑불라니 아루 사지토 와칸 아이는 탑불라니 와칸 아이는 탑불라니 수위로이는 자 하이 수위로이는 자다 수위로이는 골두자니 문나와 간다우자 농시 랑부기다라 Nawa daw jahan silang bukid. Nawa daw jahan silang bukid. Shatan na thakpalang dala. Shatan na thakpalang dala. Shatan na thakpalang dala. Yaro shabto bani ha. Yaro shabto bani. Ni olay na thakpalang. Zaway na thakpalang. Shoy bakang. Shoy bakang. Shoy bakang puzaani. 소부의 도라 Nawa daw jahan silang bukid. 나한테 너희 왜 누비가 없나 들어봐 어떻게 너 진걸리 이거 이거 그이 잘 나기네 어떻게 O nupinane khara sinkan taba nupana khara lim gadaba si mahusani 아두는 니들 수많이 하이름이세 가만히 하이름 강무라 hayro 서로이 굽나 신담비니 서로이 굽나 신담비니 꽉 굽나 개라비니 꽉 굽나 개라비니 오이다 바와이 그야는 오이다 와이 그야는 녹시 생생생리비 녹시 생생생리비 강나 강남들 강남들 남자들은 뭐 당무이시나
ꯍꯥꯏꯕꯁꯦ ꯅꯨꯄꯤꯅ ꯆꯤꯟꯀꯟꯕꯗꯒꯤ ꯅꯨꯡꯉꯥꯏꯔꯤꯅꯤ ꯀꯔꯥꯏꯗꯩꯅꯣꯗ ꯑꯗꯣ ꯑꯩꯈꯣꯏꯗꯣ ꯀꯩꯗꯧꯔꯕ ꯁꯔꯣꯏꯒꯨꯝꯅ ꯁꯤꯡꯒꯜꯂꯦꯕ ꯑꯧ ꯀꯔꯤ ꯋꯥꯅꯣ ꯏꯕꯨꯡꯉꯣ ꯀꯔꯤ ꯋꯥꯅꯣ ꯏꯕꯨꯡꯉो ꯌꯦꯡꯗ ꯁꯥꯅ ꯃꯤꯠ ꯂꯥꯎꯕ ꯁꯥꯗ ꯁꯥꯅ ꯁꯈꯣꯝ ꯆꯥꯎ ꯌꯦꯡꯗꯕ ꯁꯥꯅ ꯃꯤꯠ ꯂꯥꯎꯕ ꯁꯥꯗ ꯁꯥꯅ ꯁꯈꯣꯝ ꯆꯥꯎ ꯁꯤꯡꯖꯥꯎꯅ ꯄꯨꯝꯌꯥ ꯍꯤꯞꯄ ꯎꯔꯥꯡꯒꯤ ꯅꯥꯃꯩ ꯈ꯭ꯋꯥꯡꯅꯧꯕ ꯁꯤꯡꯖꯥꯎꯅ ꯄꯨꯝꯌꯥ ꯍꯤꯞꯄ ꯎꯔꯥꯡꯒꯤ ꯅꯥꯃꯩ ꯈ꯭ꯋꯥꯡꯅꯧꯕ ꯈꯣꯏꯃꯨ ꯑꯣꯏꯕ ꯅꯍꯥꯕꯨ ꯁꯥꯊꯨꯅꯦ ꯇꯥꯅꯤꯡꯗꯦ ꯃꯣꯏꯁꯦ ꯐꯔꯦꯁꯦ ꯑꯇꯩ ꯂꯣꯏ ꯇꯣꯛꯅꯔꯁꯤꯀꯣ ꯅꯪ ꯈꯟꯅꯕꯁꯦ ꯐꯖꯅ ꯑꯣꯏꯅ ꯑꯥꯗ ꯐꯖꯅ ꯊꯣꯛꯑ ꯂꯝꯄꯥꯛ ꯑꯝꯗ ꯐꯨꯅꯔꯣꯁꯦ ꯑꯗꯣ ꯁꯤꯒꯤꯗꯤ ꯂꯣꯏꯁꯤꯜꯂꯁꯦꯕ ꯑꯗꯣ ꯏꯇꯥꯎ ꯀꯝꯗꯧꯁꯦꯕ ꯄꯥꯈꯪꯅ ꯂꯥꯏꯗ ꯑꯣꯏꯅ ꯆꯦꯜꯂꯒꯦ ꯄꯥꯈꯪꯅ ꯂꯥꯏꯗ ꯑꯣꯏꯅ ꯆꯦꯜꯂꯒꯦ ꯅꯤꯉꯣꯟꯅ ꯂꯦꯝ ꯂꯩꯕ ꯑꯣꯏꯔꯒꯦ ꯅꯤꯉꯣꯟꯅ ꯂꯦꯝ ꯂꯩꯕ ꯑꯣꯏꯖꯒꯦ ꯃꯥꯂꯪꯕ ꯅꯨꯡꯁꯤꯠ ꯑꯣꯏꯅ ꯆꯦꯜꯂꯒꯦ ꯃꯥꯂꯪꯕ ꯅꯨꯡꯁꯤꯠ ꯑꯣꯏꯅ ꯆꯦꯜꯂꯒꯦ ꯁꯦꯛꯂꯥ ꯑꯣꯏꯅ ꯄꯥꯏꯔꯒꯦ ꯁꯦꯛꯂꯥ ꯑꯣꯏꯅ ꯄꯥꯏꯖꯒꯦ मेरा धार लाचगे मेरा धार लाचगे 누나 정말 비누 빙올 복실립드비라 빙올 복실립드비라 상행하게 강하니 싹땡하게 강하니 싹한 이띠 강한게 빡한 이띠 강한게 누나 정말 비누 누나 정말 비누 मेरा धादला पियो मेरा धादला पियो पाखंगी बुचे खंगलगे सिंगुलाई बुसरी थम कोयु लाई बुसरी थम नुजाइगे खंगे ओ नुजाइगे खंगे हो लाक्षगीरा हो ला पियूदा हो लाक्षगीरा हो ला पियूदा हो लाक्षगीरा ꯑꯁꯣꯏ ꯑꯔꯥ ꯌꯥꯎꯈꯤꯕ ꯃꯌꯥꯝ ꯄꯨꯝꯅꯃꯛ ꯉꯥꯛꯄꯤꯒꯅꯤ ꯍꯥꯏꯗꯨꯅ ꯅꯣꯔꯣꯝꯅ ꯈꯨꯔꯨꯝꯖꯩ